ꯏꯕꯣꯍꯜꯅ, "ꯍꯩꯃꯥ, ꯑꯩ ꯀꯥꯎꯗꯧꯅꯤꯃꯤ ꯅꯪꯕꯣ꯫ ꯅꯪꯕꯨ ꯑꯩꯉꯣꯟꯗ ꯀꯩ ꯍꯥꯏꯒꯦꯅꯦ?" ꯔꯤꯇꯥꯅ, "ꯑꯩꯅ ꯑꯩꯒꯤ ꯏꯄ꯭ꯋꯥ ꯅꯨꯄꯥꯒꯤ ꯊꯕꯛ ꯇꯧꯕꯒꯤ ꯁꯦꯜ ꯍꯥꯏꯕꯗꯣ ꯀꯥꯎꯕꯤꯔꯕ꯭ꯔꯣ? ꯉꯁꯤ ꯂꯥꯛꯀꯅꯤ ꯍꯥꯏꯕꯅꯤ꯫" ꯏꯕꯣꯍꯜꯅ, "ꯏꯍꯦ, ꯑꯩꯗꯤ ꯀꯥꯎꯔꯨꯔꯦꯗꯅ꯫ ꯀꯌꯥ ꯍꯥꯏꯕꯅꯣ ꯄꯩꯁꯥꯗꯨꯕꯣ?" ꯔꯤꯇꯥꯅ, "ꯂꯨꯄꯥ ꯂꯥꯈ 3 ꯍꯥꯏꯕ꯫" ꯏꯕꯣꯍꯜꯅ, "ꯍꯣꯏ, ꯍꯣꯏ, ꯍꯣꯔꯦꯟ ꯑꯩ ꯊꯕꯛ ꯆꯠꯂꯝꯗꯥꯏꯗ ꯄꯤꯔꯒꯦꯀꯣ꯫" ꯔꯤꯇꯥ ꯅꯣꯛꯐꯦꯠ ꯇꯧꯖꯩ꯫ "ꯃꯣꯏꯕꯥ, ꯑꯩ ꯊꯕꯛ ꯂꯣꯏꯁꯤꯜꯂꯨꯈꯤꯒꯦꯀꯣ꯫" ꯊꯦꯝꯕꯤꯁꯨ ꯃꯅꯥꯎꯒꯤ ꯁ꯭ꯀꯨꯜ ꯆꯠꯄ ꯅꯪꯅꯕ ꯆꯦꯡꯒ ꯇꯟꯒ ꯄꯨꯗꯨꯅ ꯂꯥꯛꯏ꯫ ꯊꯦꯝꯕꯤꯅ, "ꯊꯣꯏ, ꯊꯣꯏ꯫" ꯂꯦꯝꯕ ꯊꯣꯏꯅ, "ꯀꯩ ꯍꯥꯏꯒꯦ ꯆꯦ?" ꯊꯦꯝꯕꯤꯅ, "ꯁꯦ, ꯇꯟꯁꯦ ꯍꯥꯟꯅ ꯆꯥꯔꯣ꯫ ꯆꯤꯆꯦ ꯆꯥꯛ ꯊꯣꯡꯅꯕ ꯇꯧꯔꯒꯦꯀꯣ꯫" ꯂꯦꯝꯕ ꯊꯣꯏꯅ, "ꯆꯦꯗꯤ ꯆꯥꯔꯕꯣ? ꯆꯥꯃꯤꯟꯅꯁꯦ꯫" ꯊꯦꯝꯕꯤꯅ, "ꯅꯪ ꯆꯥꯖꯔꯣ ꯑꯗꯨꯝ꯫ ꯆꯤꯆꯦꯗꯤ ꯆꯥꯛꯈꯨꯝ ꯆꯪꯂꯒꯦ꯫ ꯅꯪꯁꯨ ꯆꯥꯕ ꯂꯣꯏꯕꯒ ꯂꯣꯏꯁꯤꯟꯅꯕ ꯇꯧꯔꯣꯀꯣ꯫" ꯑꯁꯨꯝꯅ ꯃꯧꯄ꯭ꯋꯥꯕꯨ ꯆꯥꯛ ꯏꯁꯤꯡ ꯄꯤꯖꯔꯒ ꯁ꯭ꯀꯨꯜ ꯊꯥꯗꯣꯛꯈ꯭ꯔꯦ꯫ ꯊꯦꯝꯕꯤꯗꯤ ꯁ꯭ꯀꯨꯜ ꯆꯠꯇ꯭ꯔꯦ, ꯊꯕꯛ ꯁꯨꯕ ꯑꯣꯏꯅ ꯆꯦꯛꯀꯣꯟꯗ ꯆꯠꯈ꯭ꯔꯦ꯫ ꯁꯣꯝꯗꯅ ꯔꯥꯖꯦꯁ ꯃꯊꯃꯣꯏꯗ ꯈꯟꯖꯩ, "ꯀꯩꯗꯧꯔꯖꯥꯠꯅꯣꯅꯦ, ꯂꯥꯏꯔꯤꯛ ꯂꯩꯗꯕꯒꯤ ꯂꯥꯛꯇ꯭ꯔꯤꯖꯥꯠꯂꯥ?" ꯑꯣꯖꯥꯁꯨ ꯆꯪꯂꯛꯂꯒ ꯂꯥꯏꯔꯤꯛ ꯇꯥꯛꯄ ꯍꯧꯈ꯭ꯔꯦ꯫ ꯃꯊꯪ ꯃꯊꯪ ꯀ꯭ꯂꯥꯁ ꯇꯧꯕ ꯂꯣꯏꯔꯒ ꯕ꯭ꯔꯦꯛ ꯊꯥꯔꯝꯃꯤ꯫ ꯔꯥꯖꯦꯁꯅ, "ꯚꯥꯏ, ꯅꯪ ꯅꯁꯥ ꯉꯝꯗ꯭ꯔꯦ ꯍꯥꯏꯔꯕꯅꯤꯅ ꯑꯩ ꯀꯦꯟꯇꯤꯟꯗꯒꯤ ꯑꯆꯥꯄꯣꯠ ꯈꯔ ꯂꯩꯔꯨꯒꯦꯀꯣ꯫" ꯇꯦꯜꯍꯩꯕꯅ, "ꯍꯣꯏ ꯚꯥꯏ꯫" ꯔꯥꯖꯦꯁꯇꯣ ꯂꯦꯝꯕꯊꯣꯏꯒꯤ ꯃꯅꯥꯛꯇ ꯂꯥꯛꯏ꯫ ꯔꯥꯖꯦꯁꯅ, "ꯅꯥꯎ, ꯅꯪ ꯅꯣꯏ ꯆꯦ ꯊꯦꯝꯕꯤꯒꯤ ꯃꯅꯥꯎꯄꯥꯗꯣ ꯅꯠꯇ꯭ꯔꯣ?" ꯂꯦꯝꯕꯊꯣꯏꯅ, "ꯎꯝ, ꯃꯥꯅꯦ꯫" ꯔꯥꯖꯦꯁꯅ, "ꯅꯣꯏ ꯆꯦ ꯉꯁꯤ ꯁ꯭ꯀꯨꯜ ꯂꯥꯛꯇ꯭ꯔꯤꯗꯤ ꯀꯩꯗꯧꯔꯒꯦ?" ꯂꯦꯝꯕꯊꯣꯏꯅ, "ꯎꯝ, ꯃꯥꯗꯣ ꯂꯥꯏꯔꯤꯛ ꯂꯩꯗꯕꯒꯤ ꯆꯠꯂꯣꯏ ꯍꯥꯏꯕꯅꯤ꯫ ꯍꯣꯔꯦꯟꯒꯤ ꯆꯦꯡꯁꯨ ꯂꯩꯇꯦ, ꯑꯗꯨꯒꯤ ꯊꯕꯛ ꯁꯨꯕ ꯑꯣꯏꯅ ꯆꯠꯅꯤꯅ ꯇꯧꯍꯧꯕꯅꯤ꯫" ꯔꯥꯖꯦꯁ ꯋꯥꯗꯨ ꯇꯥꯕꯗ ꯅꯨꯡꯉꯥꯏꯖꯔꯝꯗꯦ꯫ "ꯅꯣꯏꯒꯤ ꯌꯨꯝꯗꯤ ꯀꯥꯏꯗꯒꯤꯅꯣ?" ꯂꯦꯝꯕꯊꯣꯏꯅ, "ꯀꯥꯟꯆꯤꯄꯨꯔꯗꯒꯤꯅꯦ꯫" ꯔꯥꯖꯦꯁꯅ, "ꯅꯪꯗꯤ ꯀꯩꯗ ꯂꯥꯛꯑꯦ? ꯀꯅꯥꯒ ꯂꯥꯛꯃꯤꯟꯅꯒꯦ?" ꯂꯦꯝꯕꯊꯣꯏꯅ, "ꯆꯦꯆꯦꯅ ꯃꯇꯦꯛ ꯑꯃ ꯊꯤꯜꯂꯝꯃꯦ, ꯔꯥꯖꯦꯁꯅ, "ꯂꯧꯕꯁꯨ ꯅꯣꯏ ꯆꯦꯅ ꯂꯥꯛꯇꯣꯏꯔꯣ?" ꯂꯦꯝꯕ ꯊꯣꯏꯅ, "ꯂꯥꯛꯇꯣꯏꯅꯦ꯫ ꯑꯩꯅ ꯃꯇꯦꯛ ꯑꯃ ꯆꯠꯂꯒ ꯃꯥ ꯉꯥꯏꯔꯝꯗꯣꯏꯅꯦ꯫" ꯔꯥꯖꯦꯁꯅ, "ꯑꯗꯨꯗꯤ ꯀꯩꯒꯤꯅꯣ?" ꯂꯦꯝꯕ ꯊꯣꯏꯅ, "ꯈꯪꯗꯦ, ꯑꯗꯨꯗꯤ ꯍꯥꯏꯗꯦ꯫" ꯔꯥꯖꯦꯁꯅ, "ꯍꯣꯔꯦꯟ ꯗꯗꯥ ꯊꯤꯟꯕꯤꯒꯦ, ꯗꯗꯥꯒ ꯆꯠꯁꯤꯀꯣ꯫ ꯅꯪꯕꯨ ꯑꯆꯥꯄꯣꯠꯀ ꯆꯥꯔꯕꯣ?" ꯂꯦꯝꯕ ꯊꯣꯏꯅ, "ꯆꯥꯗꯦ, ꯄꯩꯁꯥ ꯌꯥꯎꯔꯛꯇꯤꯌꯦ꯫" ꯔꯥꯖꯦꯁꯅ, "ꯂꯥꯛꯑꯣ, ꯂꯥꯛꯑꯣ, ꯗꯨꯀꯥꯟꯗꯒꯤ ꯗꯗꯥ ꯑꯆꯥꯄꯣꯠ ꯂꯩꯕꯤꯒꯦ꯫" ꯂꯦꯝꯕ ꯊꯣꯏꯅ, "ꯇꯜꯂꯦ꯫" ꯔꯥꯖꯦꯁꯅ, "ꯀꯩꯒꯤꯅꯣ ꯍꯥꯏꯁꯦ?" ꯂꯦꯝꯕ ꯊꯣꯏꯅ, "ꯑꯩꯈꯣꯏ ꯆꯦꯅ ꯁꯥꯎꯅꯤ꯫" ꯔꯥꯖꯦꯁ ꯅꯣꯛꯐꯦꯠ ꯇꯧꯔꯒ, "ꯀꯩꯝ ꯁꯥꯎꯔꯣꯏꯌꯦ, ꯑꯩꯁꯦ ꯅꯣꯏ ꯆꯤꯆꯦꯒꯤ ꯃꯃꯥꯟꯅꯕꯅꯤ꯫ ꯍꯦꯛ ꯅꯪꯉꯣꯟꯗ ꯆꯩꯕꯗ ꯗꯗꯥꯗ ꯍꯥꯏꯔꯛꯎꯀꯣ꯫" ꯂꯦꯝꯕ ꯊꯣꯏꯅ, "ꯎꯝ꯫" ꯔꯥꯖꯦꯁꯅ ꯑꯆꯥꯄꯣꯠ ꯂꯩꯕꯤꯔꯒ ꯂꯦꯝꯕ ꯊꯣꯏꯁꯨ ꯀ꯭ꯂꯥꯁꯇ ꯆꯪꯈ꯭ꯔꯦ꯫ ꯃꯥꯁꯨ ꯑꯆꯥꯄꯣꯠ ꯂꯩꯔꯒ ꯀ꯭ꯂꯥꯁꯇ ꯍꯦꯛ ꯆꯪꯂꯛꯄꯒ ꯃꯃꯤꯠꯇꯣ ꯂꯥꯎꯊꯣꯛꯈꯩ ꯌꯦꯡꯉꯤ꯫ ꯙꯅꯨꯄꯇꯤꯅ, "ꯁꯦ, ꯌꯦꯡꯂꯛꯑꯣꯕ꯫ ꯑꯁ, ꯅꯨꯄꯥꯅꯕꯨ ꯏꯀꯥꯏ ꯊꯤꯒꯟꯈ꯭ꯔꯦꯍꯦ꯫" ꯇꯦꯜꯍꯩꯕꯅ, "ꯑꯁ, ꯍꯩꯅꯗꯦꯕ꯫ ꯃꯤ ꯃꯌꯥꯝ ꯃꯥꯡꯁꯤꯗ ꯑꯩ ꯏꯁꯥ ꯉꯝꯗꯦ꯫ ꯀꯣꯟꯅ ꯁꯥꯁꯦ, ꯑꯝꯇ ꯆꯠꯂꯣ꯫ ꯑꯃꯗꯨꯁꯨ ꯀꯨꯏꯈ꯭ꯔꯦꯍꯦ, ꯍꯧꯖꯤꯛꯐꯥꯎ ꯂꯥꯛꯇꯦ꯫" ꯙꯅꯨꯄꯇꯤꯅ, "ꯀꯩ ꯑꯣꯏꯅ ꯉꯝꯗ꯭ꯔꯤꯅꯣ ꯍꯥꯏꯁꯦ?" ꯑꯗꯨ ꯍꯥꯏꯔꯒ ꯙꯅꯨꯄꯇꯤꯅ ꯃꯁꯥꯒꯗꯣ ꯄꯪꯄꯥꯏꯗ ꯄꯥꯏ꯫ ꯅꯨꯄꯥ ꯑꯃꯅ, "ꯑꯍꯝ, ꯑꯍꯝ, ꯀꯦꯃꯦꯔꯥ ꯊꯦꯠꯂꯤꯀꯣ, ꯑꯩꯈꯣꯏꯒ ꯆꯥꯛꯍꯜꯂꯛꯀꯅꯨꯍꯦ꯫" ꯅꯨꯄꯥ ꯑꯃꯅ, "ꯌꯥꯝ ꯋꯥꯔꯦꯗ, ꯏꯀꯥꯏꯕꯗꯤ ꯐꯖꯅ ꯈꯪꯗ꯭ꯔꯦꯍꯦ꯫" ꯔꯥꯖꯦꯁꯁꯨ ꯆꯪꯂꯛꯏ꯫ ꯔꯥꯖꯦꯁꯅ, "ꯀꯩꯅꯣ ꯚꯥꯏ, ꯅꯪꯅ ꯑꯩꯈꯣꯏ ꯀ꯭ꯂꯥꯁꯇ ꯄꯥꯝꯕ ꯑꯃ ꯌꯥꯎꯋꯦ ꯍꯥꯏꯗꯣ ꯙꯅꯨꯁꯤꯔꯣ?" ꯙꯅꯨ ꯍꯔꯥꯎꯅ, "ꯑꯌꯥ, ꯑꯁꯦꯡꯀꯤ ꯄꯥꯝꯃꯦ ꯍꯥꯏꯕ꯭ꯔꯣ ꯍꯥꯏꯁꯦ?" ꯇꯦꯜꯍꯩꯕ ꯁꯨꯛꯇꯣꯛꯂꯒ, "ꯚꯥꯏ, ꯅꯪꯅ ꯃꯔꯣꯜ ꯑꯃ꯫ ꯙꯅꯨ, ꯀꯣꯟꯅ ꯁꯥꯁꯦ꯫ ꯃꯤ ꯃꯌꯥꯝ ꯃꯥꯡꯁꯤꯗ ꯐꯖꯗꯦ꯫ ꯀꯦꯃꯦꯔꯥ ꯊꯦꯠꯂꯤꯁꯦ ꯀꯥꯎꯅꯨ꯫" ꯙꯅꯨꯄꯇꯤ ꯅꯣꯛꯐꯦꯠ ꯇꯧꯔꯒ, "ꯍꯣꯏꯗ, ꯍꯣꯔꯦꯟ ꯎꯅꯁꯤꯀꯣ꯫" ꯑꯗꯨ ꯍꯥꯏꯔꯝꯂꯒ ꯃꯁꯝꯒꯥꯗꯨ ꯐꯦꯠ ꯍꯥꯏꯒꯠꯂꯒ ꯆꯠꯈ꯭ꯔꯦ꯫ ꯔꯥꯖꯦꯁꯅ, "ꯗꯥ ꯀꯥꯏꯅꯒ ꯍꯥꯍꯥꯌꯣ, ꯅꯪꯗꯤ ꯅꯍꯥꯟꯈꯩ ꯂꯣꯠꯁꯤꯜꯂꯒ ꯊꯝꯃꯤꯕ ꯑꯣꯏꯔꯦ꯫ ꯐꯅ ꯑꯗꯨꯝ ꯆꯥꯅꯔꯤꯌꯦ꯫" ꯇꯦꯜꯍꯩꯕꯅ, "ꯇꯥꯅꯤꯡꯗꯦꯕ ꯅꯪ ꯑꯃꯁꯨ꯫ ꯀꯩ ꯅꯨꯄꯤꯅꯣ ꯑꯁꯤꯕꯣ? ꯃꯤ ꯄꯥꯈꯪꯒꯤ ꯃꯁꯥꯗꯒ ꯇꯥꯞ ꯇꯥꯞꯀ ꯄꯪꯄꯥꯏꯗ ꯄꯥꯏꯌꯦꯃꯦ꯫" ꯔꯥꯖꯦꯁ ꯅꯣꯛꯂꯒ, "ꯍꯥꯍꯥ, ꯈꯪꯅꯗ꯭ꯔꯣ ꯍꯥꯏꯁꯦ? ꯑꯩꯗꯤ ꯀꯣꯏꯅꯕꯒ ꯃꯥꯜꯂꯨꯔꯦ꯫" ꯑꯩꯗꯤ ꯆꯪꯂꯛꯄꯗ ꯇꯧꯔꯝꯂꯤꯕ ꯐꯤꯕꯝꯗꯨ ꯎꯕꯗ꯫" ꯇꯦꯜꯍꯩꯕꯅ, "ꯇꯥꯅꯤꯡꯗꯦꯀꯣ, ꯌꯥꯔꯦ ꯇꯣꯛꯑꯣ꯫ ꯅꯪꯅ ꯑꯗꯨꯌꯥꯝ ꯀꯨꯏꯔꯤꯗꯨꯅ ꯀꯥꯏ ꯆꯠꯂꯤꯕ?" ꯔꯥꯖꯦꯁꯅ, "ꯑꯁ, ꯃꯤ ꯆꯤꯟ ꯇꯧꯏꯅꯦ, ꯑꯉꯥꯡꯅꯦꯅ ꯍꯨꯞꯇꯅ ꯂꯩꯔꯝꯃꯤ꯫" ꯁꯣꯝꯗꯅ ꯄ꯭ꯔꯤꯇꯤꯅ, "ꯀꯩꯅꯣ ꯅꯪꯅ ꯍꯧꯖꯤꯛ ꯇꯧꯔꯤꯗꯨꯕꯣ? ꯌꯥꯝ ꯉꯝꯃꯦ, ꯑꯩꯗꯤ ꯏꯀꯥꯏꯕꯅ ꯁꯤꯔꯦ꯫" ꯙꯅꯨꯄꯇꯤꯅ, "ꯃꯅꯝꯒꯗꯤ ꯊꯤ ꯅꯨꯡꯁꯤꯖꯥꯠꯅꯤꯕꯣ꯫ ꯅꯨꯄꯤꯈꯣꯏꯒꯤ ꯂꯥꯡꯗ ꯊꯨꯔꯣꯏꯗꯕ ꯅꯨꯄꯥ ꯂꯩꯇꯤꯌꯦ꯫ ꯇꯦꯊꯔꯛꯏꯗꯨ ꯎꯗ꯭ꯔꯥ? ꯃꯤꯒ ꯂꯩꯔꯝꯗ꯭ꯔꯗꯤ ꯈꯪꯗꯧꯅꯤ, ꯏꯖꯠ ꯂꯧꯔꯗꯧꯅꯤ꯫" ꯄ꯭ꯔꯤꯇꯤꯅ, "ꯑꯩꯗꯤ ꯅꯪꯁꯦ ꯁꯨꯝ ꯀꯤꯁꯜꯂꯛꯑꯦꯕꯣ꯫ ꯀꯤꯔ ꯀꯤꯔꯕ ꯋꯥ ꯌꯥꯝ ꯉꯥꯡꯉꯦ꯫" ꯙꯅꯨꯄꯇꯤꯅ, "ꯑꯁ, ꯅꯪ ꯇꯨꯃꯤꯟ ꯂꯩꯌꯣ꯫ ꯉꯁꯤꯗꯤ ꯋꯥꯈꯜ ꯌꯥꯝ ꯅꯨꯡꯉꯥꯏ꯫ ꯏꯁꯩ ꯑꯝꯇ ꯁꯛꯂꯛꯑꯣ ꯚꯥꯏ꯫" ꯄ꯭ꯔꯤꯇꯤꯅ, "ꯍꯩꯃꯥ, ꯀꯩꯅꯤꯒꯦ ꯁꯤꯗꯤ?" ꯙꯅꯨꯄꯇꯤꯅ, "ꯑꯁ, ꯁꯛꯂꯛꯑꯣ ꯍꯥꯏꯕꯅꯦ, ꯅꯪ ꯁꯛꯂꯛꯑꯔꯣꯏꯗ꯭ꯔꯥ?" ꯄ꯭ꯔꯤꯇꯤꯅ, "ꯀꯔꯤ ꯏꯁꯩꯅꯣ ꯁꯥꯈ꯭ꯔꯀꯥꯟꯁꯤꯗ?" ꯙꯅꯨꯄꯇꯤꯅ, "ꯁꯨꯔꯃꯥꯒꯤ ꯏꯁꯩ ꯑꯃ ꯍꯦꯛꯇ ꯁꯛꯂꯛꯑꯣ꯫" ꯄ꯭ꯔꯤꯇꯤꯅ, "ꯀꯥꯏꯅꯕꯒꯤꯔꯣ, ꯅꯨꯡꯁꯤꯅꯕꯒꯤꯔꯣ?" ꯙꯅꯨꯄꯇꯤꯅ, "ꯃꯤ ꯃꯨꯠ ꯅꯨꯡꯉꯥꯏꯔꯀꯥꯟꯁꯤꯗ ꯀꯥꯏꯅꯕ ꯀꯥꯏꯅ, ꯅꯨꯡꯁꯤ ꯅꯨꯡꯉꯣꯜꯒꯤ ꯁꯛꯂꯛꯑꯣ꯫" ꯄ꯭ꯔꯤꯇꯤꯅ, "ꯍꯣꯏ, ꯍꯣꯏ, ꯅꯪꯒ ꯆꯥꯟꯅꯒꯗꯕ ꯑꯃ ꯁꯛꯄꯤꯔꯛꯀꯦ꯫" ꯙꯅꯨꯄꯇꯤꯅ, "ꯍꯣꯏ꯫" ꯄ꯭ꯔꯤꯇꯤ ꯈꯧꯗꯦꯝꯗꯨꯅ ꯃꯈꯣꯜꯗꯨ ꯁꯦꯝꯃꯤ꯫ "ꯅꯪꯅ ꯂꯥꯛꯂꯒ ꯀꯔꯤꯒꯤ ꯑꯣꯠꯄꯤꯔꯤ? ꯅꯨꯡꯁꯤꯕ ꯊꯝꯂꯔꯣꯏ ꯈꯟꯅ ꯂꯩꯔꯝꯕꯤ ꯑꯩꯁꯦ꯫ ꯅꯪꯅ ꯂꯥꯛꯂꯒ ꯀꯔꯤꯒꯤ ꯑꯣꯠꯄꯤꯔꯤ? ꯅꯨꯡꯁꯤꯕ ꯊꯝꯂꯔꯣꯏ ꯈꯟꯅ ꯂꯩꯔꯝꯕꯤ ꯑꯩꯁꯦ꯫ ꯅꯪꯒꯤ ꯃꯤꯅꯣꯛꯇ, ꯅꯪꯒꯤ ꯋꯥꯍꯩꯗ ꯅꯨꯡꯁꯤꯕ ꯆꯕꯨꯟ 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 ꯌꯥꯎꯔꯤꯌꯦ꯫ ꯃꯗꯨꯗꯅꯤ ꯑꯩꯅ ꯍꯥꯏꯐꯝ ꯈꯪꯗ ꯆꯥꯛꯂꯤꯕ, ꯃꯁꯤꯗꯅꯤ ꯇꯧꯐꯝ ꯈꯪꯗ ꯃꯩ ꯆꯥꯛ ꯈꯥꯡꯂꯤꯕ꯫ ꯃꯗꯨꯗꯅꯤ ꯑꯩꯅ ꯍꯥꯏꯐꯝ ꯈꯪꯗ ꯆꯥꯛꯂꯤꯕ, ꯃꯁꯤꯗꯅꯤ ꯑꯩꯅ ꯇꯧꯐꯝ ꯈꯪꯗ ꯃꯩ ꯆꯥꯛ ꯈꯥꯡꯂꯤꯕ꯫" ꯂꯩꯔꯝꯂꯤꯕ ꯅꯨꯄꯤ ꯅꯨꯄꯥ ꯃꯌꯥꯝꯗꯨ ꯑꯄꯨꯟꯕ ꯈꯣꯟꯖꯦꯜꯗ, "ꯋꯥꯎ, ꯋꯥ, ꯅꯩꯔꯦ, ꯅꯩꯔꯦ꯫" ꯙꯅꯨꯄꯇꯤꯅ, ꯋꯥꯎ, ꯀꯩ ꯈꯨꯐꯖꯅꯣ! ꯁꯨꯔꯃꯥꯗꯒꯤꯕꯨ ꯍꯦꯟꯅ ꯐꯖꯩꯌꯦ꯫ ꯌꯥꯝ ꯍꯩ ꯍꯥꯏꯕ, ꯌꯥꯝ ꯆꯥꯟꯅꯅ ꯁꯛꯂꯛꯑꯦ꯫" ꯄ꯭ꯔꯤꯇꯤ ꯅꯣꯛꯐꯦꯠ ꯇꯧꯔꯒ, "ꯃꯌꯥꯝ, ꯑꯩꯒꯤ ꯏꯟꯁꯇꯥꯗꯣ ꯄ꯭ꯔꯤꯇꯤ ꯊꯣꯉꯥꯝ ꯑꯅ ꯂꯩꯕꯅꯦ, ꯑꯗꯨꯗ ꯆꯪꯂꯛꯂꯒ ꯐꯣꯂꯣ ꯇꯧꯕꯤꯔꯛꯑꯣ꯫ ꯍꯣꯔꯦꯟ ꯄꯨꯡ 7ꯇ ꯂꯥꯏꯚ ꯇꯧꯔꯛꯀꯦ, ꯏꯁꯩ ꯑꯄꯥꯝꯕ ꯈꯟꯕꯤꯔꯛꯑꯣ꯫" ꯑꯁꯨꯝꯅ ꯀ꯭ꯂꯥꯁ ꯃꯊꯪ ꯃꯊꯪ ꯇꯧꯗꯨꯅ ꯁꯨꯇꯤ ꯊꯥꯈ꯭ꯔꯦ꯫ ꯇꯦꯜꯍꯩꯕꯅ, "ꯐꯔꯦ, ꯑꯗꯨꯗꯤ ꯆꯠꯈ꯭ꯔꯒꯦꯀꯣ꯫" ꯔꯥꯖꯦꯁꯅ, "ꯍꯣꯏ ꯕꯥꯏ꯫" ꯇꯦꯜꯍꯩꯕ ꯆꯠꯈꯤꯕꯒ ꯔꯥꯖꯦꯁ ꯂꯦꯝꯕ ꯊꯣꯏꯅ ꯆꯠꯈꯤꯕ ꯃꯥꯏꯀꯩꯗ ꯂꯥꯛꯏ꯫ ꯔꯥꯖꯦꯁꯅ, "ꯅꯥꯎ꯫" ꯂꯦꯝꯕ ꯊꯣꯏꯅ, "ꯑꯦ, ꯗꯗꯥ꯫" ꯔꯥꯖꯦꯁꯅ, "ꯂꯥꯛꯑꯣ ꯁꯤꯗ, ꯁꯤꯗ ꯇꯣꯡꯂꯛꯑꯣ꯫" ꯂꯦꯝꯕ ꯊꯣꯏꯅ, "ꯌꯥꯔꯅꯤꯌꯦ, ꯑꯩꯈꯣꯏ ꯆꯦꯆꯦꯅ ꯑꯁ꯭ꯋꯥꯏꯗ ꯂꯩꯔꯝꯃꯅꯤꯌꯦ꯫" ꯔꯥꯖꯦꯁꯅ, "ꯅꯣꯏ ꯆꯦ ꯃꯅꯥꯛ ꯐꯥꯎ ꯊꯤꯟꯕꯤꯒꯦ, ꯀꯥꯈꯠꯂꯛꯑꯣ꯫" ꯑꯗꯨ ꯍꯥꯏꯔꯒ ꯔꯥꯖꯦꯁꯅ ꯂꯦꯝꯕ ꯊꯣꯏꯕꯨ ꯊꯤꯜꯂꯛꯂꯝꯃꯤ꯫ ꯂꯦꯝꯕ ꯊꯣꯏꯅ, "ꯗꯗꯥ, ꯌꯥꯔꯦ, ꯑꯩꯈꯣꯏ ꯆꯦꯆꯦ ꯑꯁꯤꯗ ꯂꯩꯔꯦ꯫" ꯔꯥꯖꯦꯁꯅ, "ꯑꯁꯤꯗꯒꯤꯁꯤꯔꯣ?" ꯂꯦꯝꯕ ꯊꯣꯏꯅ, "ꯃꯥꯅꯦ꯫" ꯑꯗꯨ ꯍꯥꯏꯔꯒ ꯒꯥꯔꯤꯗꯒꯤ ꯀꯨꯝꯊꯔꯛꯇꯨꯅ ꯊꯦꯝꯕꯤꯒꯤ ꯃꯅꯥꯛꯇ ꯆꯪꯂꯛꯂꯒ ꯀꯧꯔꯛꯏ, "ꯏꯆꯦ꯫" ꯊꯦꯝꯕꯤꯁꯨ ꯃꯅꯥꯎꯅ ꯀꯧꯕꯗꯨꯗ ꯌꯦꯡꯊꯣꯔꯛꯏ꯫ ꯔꯥꯖꯦꯁ ꯌꯥꯎꯔꯝꯕ ꯑꯗꯨꯗ ꯍꯥꯏꯐꯦꯠꯇꯤ ꯏꯀꯥꯏ, ꯑꯗꯨꯕꯨ ꯀꯧꯗ ꯌꯥꯗꯗꯨꯅ ꯀꯧꯔꯛꯏ, "ꯔꯥꯖꯦꯁ, ꯅꯪꯅ ꯊꯤꯟꯕꯤꯔꯛꯏꯔꯣ?" ꯊꯦꯝꯕꯤ ꯍꯥꯏꯐꯝ ꯈꯪꯗꯅ ꯃꯁꯥꯗ ꯏꯀꯥꯏꯕ ꯐꯥꯎꯔꯝꯃꯤ꯫ ꯔꯥꯖꯦꯁꯅ, "ꯍꯣꯏ, ꯑꯗꯣ ꯐꯣꯔꯝ ꯐꯤꯜꯑꯞ ꯇꯧꯔꯣ ꯍꯥꯏꯔꯛꯄꯅꯦ꯫" ꯊꯦꯝꯕꯤ ꯇꯞꯅ, "ꯀꯌꯥ ꯂꯧꯅꯤ ꯍꯥꯏꯒꯦ?" ꯔꯥꯖꯦꯁꯅ, "2700꯫" ꯊꯦꯝꯕꯤꯅ, "ꯑꯣ꯫" ꯔꯥꯖꯦꯁꯅ, "ꯁ꯭ꯀꯨꯜ ꯂꯥꯛꯇ꯭ꯔꯗꯤ ꯀꯩꯗꯧꯔꯒꯦ?" ꯂꯦꯝꯕ ꯊꯣꯏꯅ ꯁꯠ ꯈꯨꯝꯂꯛꯏ, "ꯑꯩꯅ ꯉꯁꯥꯏ ꯍꯥꯏꯔꯤꯗꯨꯗꯤ ꯗꯗꯥ꯫" ꯊꯦꯝꯕꯤ ꯃꯅꯥꯎ ꯅꯨꯄꯥꯅ ꯑꯁꯦꯡꯕ ꯂꯣꯏꯅ ꯍꯥꯏꯔꯝꯂꯅꯤ ꯈꯟꯕꯗ ꯏꯀꯥꯏꯔꯦ꯫ ꯔꯥꯖꯦꯁꯁꯨ ꯌꯥꯝ ꯍꯪꯅꯤꯡꯕ ꯇꯥꯔꯦ ꯈꯟꯅ ꯏꯀꯥꯏꯔꯦ꯫ ꯔꯥꯖꯦꯁ ꯏꯀꯥꯏꯕꯒꯤ ꯃꯔꯩꯒꯥꯗꯣ ꯇꯠꯂꯤ ꯇꯠꯂꯤ ꯇꯧꯔꯒ ꯍꯥꯏꯔꯛꯏ, "ꯍꯣꯏꯅꯦ, ꯑꯩꯗꯤ ꯀꯥꯎꯕꯨ ꯀꯥꯎꯔꯨꯔꯦ꯫" ꯊꯦꯝꯕꯤꯅ, "ꯑꯗꯨꯗꯤ ꯑꯃꯨꯛ ꯆꯠꯂꯒꯦ꯫" ꯑꯗꯨ ꯍꯥꯏꯔꯒ ꯊꯦꯝꯕꯤ ꯃꯥꯏ ꯂꯩꯊꯣꯛꯇꯨꯅ ꯃꯧꯄ꯭ꯋꯥꯒꯤ ꯕꯦꯒꯇꯨ ꯌꯥꯜꯂꯒ ꯃꯈꯨꯠ ꯁꯝꯗꯨꯅ ꯈꯣꯡꯀꯥꯞ ꯑꯃ ꯑꯅꯤ ꯊꯥꯡꯕ ꯍꯧꯕꯒ ꯔꯥꯖꯦꯁꯅ ꯈꯪꯀꯧ ꯀꯧꯔꯛꯏ, "ꯊꯦꯝꯕꯤ!" ꯊꯦꯝꯕꯤ ꯆꯠꯂꯝꯕꯗꯣ ꯆꯞ ꯂꯦꯞꯇꯨꯅ ꯑꯣꯟꯗꯨꯅ ꯈꯨꯝꯂꯛꯏ, ꯀꯩ ꯍꯥꯏꯒꯦ?" ꯔꯥꯖꯦꯁꯅ, "ꯑꯦꯛꯖꯥꯝꯁꯨ ꯀꯨꯏꯁꯜꯂꯛꯇ꯭ꯔꯕꯅꯦ, ꯂꯥꯏꯔꯤꯛꯇꯣ ꯑꯩ ꯂꯩꯕꯤꯔꯒꯦ꯫" ꯊꯦꯝꯕꯤꯅ, "ꯌꯥꯔꯅꯤꯗ, ꯑꯩ ꯑꯗꯨꯝ ꯂꯩꯖꯔꯒꯦ꯫" ꯔꯥꯖꯦꯁꯅ, "ꯑꯩꯁꯨ ꯅꯪꯒꯤ ꯃꯔꯨꯞꯅꯤ, ꯃꯔꯨꯞ ꯑꯃꯅ ꯃꯔꯨꯞ ꯑꯃꯒꯤ ꯃꯇꯦꯡ ꯄꯥꯡꯕꯅꯤ꯫ ꯑꯩ ꯀꯅꯥꯗꯁꯨ ꯍꯥꯏꯒꯗꯕ ꯅꯠꯇꯦ, ꯂꯥꯏꯔꯤꯛꯇꯣ ꯑꯩ ꯂꯩꯕꯤꯔꯝꯃꯒꯦ꯫" ꯊꯦꯝꯕꯤꯅ, "ꯌꯥꯔꯅꯤꯌꯦ, ꯑꯩ ꯑꯗꯨꯝ ꯂꯩꯔꯒꯦ꯫" ꯂꯦꯝꯕ ꯊꯣꯏꯅ, "ꯗꯗꯥꯁꯦ ꯃꯕꯨꯛ ꯌꯥꯝ ꯐꯩ꯫ ꯆꯤꯆꯦ, ꯂꯩꯍꯜꯂꯨ꯫ ꯃꯥꯅ ꯂꯩꯕꯤꯒꯦ ꯍꯥꯏꯁꯦ ꯂꯩꯍꯜꯂꯣꯕ꯫ ꯑꯩꯈꯣꯏꯗꯤ ꯄꯩꯁꯥꯁꯨ ꯂꯩꯇꯦ, ꯀꯅꯥꯅ ꯂꯩꯕꯤꯗꯣꯏꯅꯣꯕ?" ꯊꯦꯝꯕꯤꯅ, "ꯊꯣꯏ꯫" ꯔꯥꯖꯦꯁꯅ, "ꯑꯗꯨꯅꯦ, ꯅꯠꯇ꯭ꯔ ꯅꯥꯎ?" ꯂꯦꯝꯕ ꯊꯣꯏꯅ, "ꯃꯥꯅꯦ꯫" ꯔꯥꯖꯦꯁꯅ, "ꯕꯨꯛ ꯁ꯭ꯇꯣꯔ ꯀꯥꯏꯗ ꯂꯩꯒꯦ?" ꯊꯦꯝꯕꯤꯅ, "ꯑꯁ, ꯌꯥꯔꯅꯤꯕ ꯔꯥꯖꯦꯁ꯫" ꯂꯦꯝꯕ ꯊꯣꯏꯅ, "ꯇꯨ, ꯑꯁꯤꯒꯤ ꯂꯝꯕꯤꯁꯤꯗ ꯍꯥꯏꯖꯤꯜꯂꯒ ꯂꯩꯕꯅꯦ ꯗꯗꯥ꯫" ꯊꯦꯝꯕꯤꯅ, "ꯑꯣ, ꯊꯣꯏ꯫" ꯔꯥꯖꯦꯁꯅ, "ꯐꯔꯦ, ꯑꯗꯨꯗꯤ ꯑꯩ ꯂꯩꯔꯝꯃꯒꯦ, ꯅꯣꯏ ꯇꯞ ꯇꯞ ꯂꯥꯛꯑꯣꯀꯣ꯫" ꯑꯁꯨꯝꯅ ꯔꯥꯖꯦꯁꯅ ꯂꯥꯏꯔꯤꯛ ꯂꯣꯏꯅ ꯂꯩꯔꯒ ꯄꯤꯔꯝꯃꯤ꯫ ꯊꯦꯝꯕꯤ ꯉꯛꯅ, "ꯑꯦ, ꯀꯩꯅꯣ ꯔꯥꯖꯦꯁ, ꯂꯥꯏꯔꯤꯛ ꯂꯣꯏꯅ ꯂꯩꯔꯛꯏꯁꯤꯕꯨ? ꯑꯩꯒꯤ ꯂꯩꯕ ꯌꯥꯎꯋꯦ꯫" ꯔꯥꯖꯦꯁ ꯅꯣꯛꯐꯦꯠ ꯇꯧꯅ ꯍꯥꯏꯔꯛꯏ, "ꯌꯨꯝꯗ ꯄꯥꯅꯕ ꯑꯃ, ꯁ꯭ꯀꯨꯜꯒꯤ ꯑꯃ ꯊꯝꯃꯣ꯫ ꯍꯌꯦꯡꯗꯩꯗꯤ ꯁ꯭ꯀꯨꯜꯗꯣ ꯀꯥꯔꯛꯑꯣ꯫ ꯑꯦꯇꯦꯟꯗꯦꯟꯁ ꯁꯨꯗ꯭ꯔꯗꯤ ꯑꯦꯛꯖꯥꯝ ꯊꯥꯍꯜꯂꯣꯏ ꯍꯥꯏꯕꯅꯤ꯫ ꯍꯌꯦꯡ ꯉꯥꯡꯅꯕ ꯇꯟꯗ꯭ꯔꯣ? ꯑꯦꯇꯦꯟꯗꯦꯟꯁ ꯁꯨꯏꯒ ꯁꯨꯗꯦꯒ꯫ ꯍꯌꯦꯡꯗꯒꯤ ꯁ꯭ꯀꯨꯜ ꯂꯥꯛꯑꯣꯀꯣ꯫ ꯆꯦꯡꯗꯤ ꯂꯩꯍꯧꯔꯕꯣ?" ꯊꯦꯝꯕꯤ ꯏꯀꯥꯏꯕꯅ ꯌꯥꯗ꯭ꯔꯦ, ꯇꯞꯅ ꯈꯨꯝꯂꯛꯏ, "ꯂꯩꯍꯧꯔꯦ꯫" ꯔꯥꯖꯦꯁꯅ, "ꯐꯔꯦ, ꯑꯗꯨꯗꯤ ꯑꯩ ꯆꯠꯂꯒꯦꯀꯣ꯫ ꯅꯥꯎ, ꯗꯗꯥ ꯑꯃꯨꯛ ꯆꯠꯂꯒꯦ꯫ ꯑꯩꯅ ꯉꯁꯥꯏ ꯁ꯭ꯀꯨꯜꯗ ꯍꯥꯏꯕꯗꯣ ꯀꯥꯎꯅꯨꯀꯣ꯫ ꯑꯩꯉꯣꯟꯗ ꯍꯥꯏꯔꯛꯑꯣ ꯍꯥꯏꯕꯗꯣ ꯈꯪꯂꯤꯕ꯭ꯔꯥ?" ꯂꯦꯝꯕ ꯊꯣꯏꯅ, "ꯉꯁꯥꯏ ꯍꯥꯏꯕꯕꯨ ꯀꯩꯅꯣ ꯗꯗꯥ?" ꯂꯦꯝꯕ ꯊꯣꯏ ꯍꯥꯏꯐꯦꯠ ꯈꯟꯖꯥꯟꯅꯔꯒ ꯍꯥꯏꯔꯛꯏ, "ꯑꯩꯈꯣꯏ ꯆꯦꯅ ꯆꯩꯕꯗ ꯍꯥꯏꯗꯣꯔꯛꯑꯣ ꯍꯥꯏꯕꯗꯨꯔꯣ?" ꯔꯥꯖꯦꯁꯅ, "ꯑꯁ, ꯑꯉꯥꯡꯗ ꯋꯥꯒ ꯇꯝꯕ ꯌꯥꯕ ꯅꯠꯇꯦꯗ꯫ ꯍꯣꯏ, ꯍꯣꯏ, ꯑꯩ ꯆꯠꯂꯒꯦꯀꯣ꯫" ꯑꯗꯨ ꯍꯥꯏꯔꯝꯂꯒ ꯔꯥꯖꯦꯁꯇꯨ ꯆꯠꯈ꯭ꯔꯦ꯫ ꯊꯦꯝꯕꯤꯅ, "ꯊꯣꯏ, ꯑꯁ, ꯅꯪꯁꯤꯗꯤꯕꯀꯣ ꯕꯦꯔꯥꯒꯤ ꯑꯉꯥꯡꯅꯤ꯫" ꯂꯦꯝꯕ ꯊꯣꯏꯅ, "ꯀꯩꯗꯧꯔꯒꯦ ꯆꯦ?" ꯊꯦꯝꯕꯤꯅ, "ꯍꯣ, ꯀꯩꯁꯨꯝ ꯇꯧꯗ꯭ꯔꯦ, ꯌꯥꯔꯦ ꯂꯥꯛꯑꯣ꯫" ꯑꯁꯨꯝꯅ ꯃꯆꯤꯟ ꯃꯅꯥꯎꯗꯨ ꯃꯌꯨꯝꯗ ꯍꯜꯂꯛꯂꯒ ꯂꯦꯝꯕ ꯊꯣꯏꯁꯨ ꯆꯔꯥ ꯋꯥꯜꯍꯜꯂꯦ꯫ ꯊꯦꯝꯕꯤꯁꯨ ꯊꯕꯛ ꯁꯨꯕ ꯆꯠꯈ꯭ꯔꯦ꯫ ꯅꯨꯃꯤꯗꯥꯡꯒꯤ ꯃꯇꯝꯅꯤ꯫ ꯄ꯭ꯔꯤꯇꯤꯅ, "ꯏꯃꯥ, ꯑꯩ ꯂꯥꯏꯚ ꯊꯥꯗꯣꯏꯅꯤ, ꯄꯪꯆꯪ ꯆꯪꯂꯛꯀꯅꯨꯀꯣ꯫" ꯃꯦꯝꯆꯥꯅ, "ꯑꯩꯁꯨ ꯌꯦꯡꯒꯦꯗꯅ꯫" ꯄ꯭ꯔꯤꯇꯤꯅ, "ꯍꯩꯃꯥ, ꯀꯩꯅꯣ? ꯂꯥꯏꯚ ꯊꯥꯗꯣꯏꯁꯦ ꯅꯆꯥꯅꯨꯄꯤ ꯑꯩꯅꯅꯦ꯫ ꯑꯩꯕꯨ ꯎꯗ꯭ꯔꯤꯕꯣ ꯑꯝꯐꯥꯎ? ꯍꯧꯖꯤꯛꯁꯨ ꯎꯔꯁꯤꯗꯤ ꯀꯩꯅꯣ ꯈꯪꯗꯦꯃꯦ꯫ ꯑꯝꯇ ꯊꯣꯛꯈ꯭ꯔꯣ ꯆꯣ꯫" ꯃꯦꯝꯆꯥꯅ, "ꯍꯣꯏ, ꯍꯣꯏ, ꯍꯣꯔꯦꯟ ꯆꯥꯛ ꯂꯣꯏꯔꯒ ꯍꯥꯏꯔꯛꯑꯒꯦꯀꯣ꯫" ꯃꯦꯝꯆꯥꯁꯨ ꯊꯣꯛꯈ꯭ꯔꯦ꯫ ꯄ꯭ꯔꯤꯇꯤꯁꯨ ꯏꯟꯁꯇꯥꯗ ꯆꯪꯂꯛꯄꯗ ꯐꯣꯂꯣꯋꯔ ꯂꯥꯛꯄꯒꯤ ꯅꯣꯇꯤꯐꯤꯀꯦꯁꯟ, ꯃꯦꯁꯦꯖ ꯂꯥꯛꯄꯒꯤ ꯃꯌꯥꯝꯗꯨꯗ ꯌꯦꯡꯐꯝꯒ ꯈꯪꯗ꯭ꯔꯦ꯫ ꯄ꯭ꯔꯤꯇꯤꯅ, "ꯀꯥꯟꯅꯗꯦꯗ, ꯁꯤꯗꯤ ꯂꯥꯏꯚ ꯍꯦꯛꯇ ꯍꯧꯖꯤꯜꯂꯒꯦ꯫" ꯂꯥꯏꯚ ꯍꯦꯛ ꯊꯥꯕꯒ ꯃꯤ ꯇꯔꯦꯠ ꯅꯤꯄꯥꯟ ꯁꯠ ꯁꯠ ꯆꯪꯂꯛꯏ, ꯀꯃꯦꯟꯠꯁꯨ ꯄꯤꯔꯛꯏ꯫ ꯃꯤꯅꯤꯠ 10ꯃꯨꯛꯀꯤ ꯃꯇꯨꯡꯗꯗꯤ ꯚ꯭ꯌꯨꯋꯔꯁ 103 ꯌꯧꯔꯦ꯫ ꯀꯃꯦꯟꯠꯁꯨ ꯁꯠ ꯁꯠ ꯄꯤꯁꯤꯜꯂꯛꯏ꯫ ꯅꯨꯄꯥ ꯑꯃꯅ, "ꯏꯁꯩ ꯁꯛꯂꯛꯑꯣ, ꯉꯥꯏꯕ ꯋꯥꯔꯦ꯫" ꯅꯨꯄꯥ ꯑꯃꯅ, "ꯌꯥꯝ ꯐꯖꯩꯌꯦ, ꯀ꯭ꯌꯨꯠ ꯌꯥꯝ ꯑꯣꯏ꯫" ꯀꯃꯦꯟꯠꯗꯨꯒꯤ ꯔꯤꯄ꯭ꯂꯥꯏꯗꯨ ꯄ꯭ꯔꯤꯇꯤꯅ ꯃꯔꯩ ꯏꯀꯣꯟ ꯀꯣꯟꯈꯩ ꯍꯥꯏꯔꯛꯏ꯫ ꯄ꯭ꯔꯤꯇꯤꯅ, "ꯁꯛꯂꯛꯂꯒꯦ, ꯁꯛꯂꯛꯂꯒꯦ, ꯉꯥꯏꯌꯨꯀꯣ꯫ ꯑꯩ ꯁꯛ ꯐꯖꯗꯦꯀꯣ, ꯀ꯭ꯌꯨꯠꯁꯨ ꯑꯣꯏꯖꯗꯦ꯫" ꯅꯨꯄꯥ ꯑꯃꯅ ꯀꯃꯦꯟꯠ ꯇꯧꯔꯛꯏ, "ꯀꯩꯅꯣ ꯋꯥ ꯉꯥꯡꯂꯤꯅꯦꯅ ꯁ꯭ꯇꯥꯏꯜ ꯇꯧ ꯇꯧꯗꯅ ꯉꯥꯡꯂꯤꯗꯨꯅ?" ꯅꯨꯄꯤ ꯑꯃꯅ, "ꯏꯁꯩ ꯁꯛꯂꯛꯑꯣ ꯆꯦ ꯄ꯭ꯔꯤꯇꯤ꯫" ꯄ꯭ꯔꯤꯇꯤꯅ, "ꯁ꯭ꯇꯥꯏꯜ ꯇꯧꯕ ꯅꯠꯇꯤꯌꯦ꯫ ꯍꯣꯏ, ꯍꯣꯏ, ꯁꯛꯂꯛꯀꯦ꯫ ꯏꯁꯩ ꯑꯄꯥꯝꯕ ꯈꯟꯅꯔꯛꯑꯣ꯫" ꯇꯦꯜꯍꯩꯕꯅ, "ꯀꯃꯦꯟꯠꯒ ꯄꯥꯗꯦꯀꯣ ꯃꯤ ꯃꯆꯥꯗꯤ꯫" ꯅꯨꯄꯥ ꯑꯃꯅ, "ꯂꯩꯀꯣꯟꯕꯤ ꯅꯪꯅ ꯏꯁꯩ ꯁꯛꯇꯣꯔꯤꯕ? ꯍꯥꯍꯥ, ꯅꯣꯡ ꯆꯨꯍꯜꯂꯛꯀꯅꯨꯀꯣ ꯑꯝꯇ꯫" ꯇꯦꯜꯍꯩꯕꯅ ꯅꯨꯄꯥꯗꯨꯒꯤ ꯀꯃꯦꯟꯠꯇꯨ ꯔꯤꯄ꯭ꯂꯥꯏ ꯇꯧꯏ, "ꯑꯣꯏ, ꯅꯪꯅ ꯀꯌꯥꯝ ꯐꯖꯔꯗꯅ ꯃꯤꯒ ꯅꯣꯛꯅꯔꯤꯅꯣ? ꯅꯁꯛꯇꯣ ꯊꯤꯔꯝꯅꯤꯌꯦ, ꯅꯁꯥꯒꯤ ꯐꯣꯇꯣꯒ ꯍꯥꯞꯇ꯭ꯔꯤꯗꯣ꯫" ꯅꯨꯄꯥ ꯑꯃꯗꯨꯅ ꯑꯗꯨꯝ ꯂꯛꯅꯔꯛꯏ, "ꯑꯗꯨꯗꯤ ꯃꯪꯀꯥꯒꯤ ꯍꯥꯗ ꯁꯃꯗꯣꯟ ꯑꯌꯥꯡꯕ ꯇꯧꯕꯗꯣ ꯁꯛꯂꯛꯑꯣ꯫" ꯑꯟꯖꯂꯤꯁꯨ ꯆꯪꯉꯛꯏ꯫ ꯍꯥꯏꯅ ꯍꯥꯏꯅ ꯃꯥꯁꯨ ꯍꯥꯏꯔꯛꯏ, "ꯁꯦꯁ, ꯑꯩꯈꯣꯏ ꯂꯩꯊꯥꯕꯤꯁꯦ ꯂꯥꯏꯚ ꯇꯧꯔꯝꯃꯤꯅꯦ꯫ ꯏꯁꯩ ꯈꯜꯂꯛꯑꯒꯦꯀꯣ꯫" ꯅꯨꯄꯤ ꯑꯃꯅ, "ꯀꯣꯔꯧꯉꯥꯟꯕꯒꯤ ꯏꯁꯩꯗꯣ ꯁꯛꯂꯛꯑꯣ꯫" ꯏꯁꯩ ꯈꯜꯂꯛꯄ ꯀꯃꯦꯟꯠ ꯃꯌꯥꯝꯗꯨꯒꯤ ꯃꯔꯛꯇꯒꯤ ꯄ꯭ꯔꯤꯇꯤꯅ ꯑꯃ ꯈꯜꯂꯒ ꯁꯛꯏ꯫ ꯄ꯭ꯔꯤꯇꯤꯅ, "ꯌꯥꯝ ꯈꯟꯖꯤꯜꯂꯛꯀꯅꯨ, ꯂꯣꯏꯅ ꯑꯃꯨꯛꯇ ꯁꯛꯄꯗꯤ ꯉꯝꯃꯣꯏꯌꯦ꯫ ꯑꯃ ꯂꯣꯏꯕꯒ ꯑꯃ ꯁꯛꯀꯦꯕꯀꯣ꯫ ꯃꯌꯥꯝ ꯏꯁꯩ ꯍꯧꯔꯒꯦꯀꯣ꯫ ꯑꯗꯣ ꯃꯌꯥꯏꯗꯒꯤ ꯁꯛꯂꯛꯀꯦꯀꯣ꯫" ꯑꯗꯨ ꯍꯥꯏꯔꯒ ꯑꯃꯨꯛꯇꯪ ꯈꯧꯗꯦꯝꯃꯤ꯫ ꯄꯨꯟꯁꯤꯅ ꯃꯥꯡꯕ ꯍꯥꯏꯕꯁꯦ ꯃꯤꯠ ꯃꯤꯀꯨꯞ ꯑꯃꯗ ꯑꯣꯏꯔꯝꯂꯦ꯫ ꯑꯩꯒꯤꯗꯃꯛ ꯀꯔꯤꯁꯨ ꯈꯜꯂꯨꯔꯅꯨ, ꯑꯩꯒꯤꯗꯃꯛ ꯀꯔꯤꯁꯨ ꯈꯜꯂꯨꯔꯅꯨ꯫ ꯍꯤꯡꯍꯧꯈꯣ ꯅꯪꯗꯤ ꯇꯥꯏꯕꯪꯗ, ꯀꯨꯃꯣꯟ ꯑꯃꯅ ꯂꯥꯛꯄꯗ ꯃꯩꯔꯥ ꯑꯃꯇꯪꯗꯤ ꯀꯠꯄꯤꯌꯨ, ꯃꯩꯔꯥ ꯑꯃꯇꯪꯗꯤ ꯀꯠꯄꯤꯌꯨ꯫ ꯚ꯭ꯌꯨꯋꯔ ꯃꯌꯥꯝꯗꯨ ꯀꯃꯦꯟ ꯄꯤꯁꯤꯜꯂꯛꯏ꯫ ꯅꯨꯄꯥ ꯑꯃꯅ, "ꯋꯥꯎ, ꯅꯩꯔꯦ꯫" ꯅꯨꯄꯤ ꯑꯃꯅ, "ꯌꯥꯝ ꯐꯖꯩꯌꯦ꯫" ꯅꯨꯄꯤ ꯑꯃꯅꯁꯨ, "ꯁꯣ ꯅꯥꯏꯁ꯫ ꯏꯁꯩ ꯁꯛꯄꯗ ꯅꯔꯩ ꯀꯣꯟꯗ꯭ꯔꯤ ꯑꯗꯨꯃꯥꯏꯅ ꯅꯣꯔꯃꯦꯜꯗ ꯋꯥ ꯉꯥꯡꯕꯗꯁꯨ ꯀꯣꯜꯂꯛꯀꯅꯨ꯫" ꯅꯨꯄꯤ ꯑꯃꯅ ꯔꯤꯄ꯭ꯂꯥꯏ ꯇꯧꯁꯤꯜꯂꯤ, "ꯅꯪ ꯅꯊꯧ ꯀꯩ ꯂꯩꯒꯦ? ꯃꯤ ꯃꯁꯥꯒꯤꯅꯦ, ꯅꯪ ꯆꯥꯛꯄ꯭ꯔꯣ?" ꯑꯟꯖꯂꯤꯅ, "ꯃꯤ ꯃꯁꯥꯒꯤꯅꯦ ꯇꯥꯗ꯫" ꯇꯦꯜꯍꯩꯕꯅ, "ꯑꯣꯏ, ꯅꯪ ꯀꯩ ꯂꯝꯗꯩꯅꯣ ꯍꯥ? ꯅꯊꯧ ꯂꯩꯇꯕ꯭ꯔꯣ? ꯋꯥꯊꯤ ꯌꯥꯝ ꯉꯥꯡꯂꯤꯗꯣ?" ꯑꯟꯖꯂꯤꯅ, "ꯑꯌꯥ, ꯗꯥ ꯇꯦꯜꯍꯩꯕ, ꯅꯪꯁꯨ ꯌꯦꯡꯂꯝꯃꯤꯔꯣ?" ꯇꯦꯜꯍꯩꯕꯅ, "ꯎꯝ, ꯅꯪꯁꯨꯔꯣ?" ꯑꯟꯖꯂꯤꯅ, "ꯍꯣꯏ, ꯅꯪꯒꯤ ꯅꯝꯕꯔ ꯑꯝꯇ ꯄꯤꯔꯛꯑꯣ꯫" ꯇꯦꯜꯍꯩꯕꯅ, "ꯏꯟꯕꯣꯛꯁꯇ ꯄꯤꯒꯦ꯫" ꯑꯟꯖꯂꯤꯅ, "ꯍꯣꯏ꯫" ꯅꯨꯄꯥꯗꯣ ꯀꯃꯦꯟ ꯑꯃꯨꯛ ꯇꯧꯔꯛꯏ, "ꯂꯥꯏꯚꯁꯤꯗ ꯔꯣꯃꯥꯟꯁꯀ ꯇꯧꯔꯛꯀꯅꯨ꯫" ꯍꯟꯗꯛꯇꯤ ꯀꯅꯥꯝꯇ ꯅꯨꯄꯥꯗꯨꯒꯤ ꯔꯤꯄ꯭ꯂꯥꯏ ꯇꯧꯗ꯭ꯔꯦ꯫ ꯄ꯭ꯔꯤꯇꯤꯗꯨ ꯏꯀꯥꯏꯔꯤꯕꯅꯤ, ꯑꯗꯨꯕꯨ ꯀꯔꯤꯝꯇ ꯇꯧꯗꯕ ꯁꯥꯔꯒ ꯍꯥꯏꯔꯛꯏ, "ꯃꯌꯥꯝ, ꯏꯁꯩ ꯑꯅꯤ ꯑꯍꯨꯝꯃꯨꯛ ꯁꯛꯂꯒ ꯂꯥꯏꯚ ꯂꯣꯏꯁꯤꯜꯂꯒꯦ꯫ ꯃꯃꯥꯅ ꯆꯥꯛ ꯆꯥꯔꯁꯦꯅ ꯀꯧꯔꯛꯑꯦ꯫" ꯃꯌꯥꯝꯗꯨꯒꯤ ꯃꯔꯛꯇꯒꯤ ꯏꯁꯩ ꯑꯃ ꯈꯜꯂꯒ ꯁꯛꯂꯝꯃꯤ꯫ ꯃꯊꯪ ꯃꯊꯪ ꯂꯣꯏꯔꯗꯨꯅ ꯄ꯭ꯔꯤꯇꯤꯅ ꯇꯞꯅ, "ꯃꯌꯥꯝ, ꯑꯩ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯇꯨꯡꯗ ꯑꯩꯒꯤ ꯂꯥꯏꯚꯇꯁꯨ ꯃꯌꯥꯝ ꯑꯗꯨꯝ ꯌꯦꯡꯕꯤꯌꯨ꯫ ꯉꯁꯤꯗꯤ ꯂꯣꯏꯔꯒꯦ꯫ ꯕꯥꯏ ꯕꯥꯏ꯫" ꯅꯨꯄꯥ ꯑꯃꯗꯣ ꯀꯃꯦꯟ ꯊꯛ ꯄꯤꯁꯤꯜꯂꯛꯏ, "ꯂꯣꯏꯈ꯭ꯔꯣ, ꯂꯣꯏꯈ꯭ꯔꯣ, ꯌꯥꯔꯦ, ꯌꯦꯡꯅꯤꯡꯗ꯭ꯔꯦ꯫" ꯄ꯭ꯔꯤꯇꯤꯁꯨ ꯂꯥꯏꯚꯇꯨ ꯃꯨꯊꯠꯈ꯭ꯔꯦ꯫ ꯑꯟꯖꯂꯤꯅ, "ꯗꯥ꯫" ꯇꯦꯜꯍꯩꯕꯅ, "ꯍꯥꯎ꯫" ꯑꯟꯖꯂꯤꯅ, "ꯅꯪꯒꯤ ꯈꯪꯅꯕ ꯂꯩꯕ꯭ꯔꯣ?" ꯇꯦꯜꯍꯩꯕꯅ, "ꯂꯩꯇꯦꯗ꯫" ꯑꯟꯖꯂꯤꯅ, "ꯅꯁꯛ ꯑꯗꯨ ꯌꯥꯝ ꯐꯖꯔꯒ ꯂꯩꯇꯦ ꯀꯥꯏꯅꯒ ꯊꯥꯖꯗꯦꯕꯣ ꯑꯩꯗꯤ꯫" ꯇꯦꯜꯍꯩꯕꯅ, ꯅꯪ ꯑꯩ ꯍꯥꯟꯅ ꯈꯪꯕ꯭ꯔꯣ ꯍꯥꯏꯁꯦ?" ꯑꯟꯖꯂꯤꯅ, "ꯑꯦ, ꯀꯩꯅꯣ ꯍꯥꯏꯁꯦ? ꯅꯪ ꯑꯩꯈꯣꯏ ꯁ꯭ꯀꯨꯜꯒꯤ ꯇꯦꯜꯍꯩꯕꯗꯨ ꯅꯠꯇ꯭ꯔꯣ?" ꯇꯦꯜꯍꯩꯕꯅ, "ꯅꯠꯇꯦꯕꯣ ꯑꯩꯗꯤ꯫" ꯑꯟꯖꯂꯤꯅ, "ꯍꯥ? ꯑꯁ, ꯑꯩꯗꯤ ꯂꯣꯏꯔꯦꯗꯅ꯫ ꯊꯝꯃꯒꯦ, ꯊꯝꯃꯒꯦ ꯑꯗꯨꯗꯤ꯫" ꯑꯟꯖꯂꯤ ꯐꯣꯟ ꯁꯠ ꯀꯛꯊꯠꯂꯤ꯫ "ꯑꯁ, ꯑꯩꯅꯗꯤ ꯍꯔꯥꯎꯖꯔꯒ ꯑꯗꯨꯒ ꯃꯤꯡ ꯃꯥꯟꯅꯔꯝꯕ ꯑꯣꯏꯔꯝꯃꯤ꯫ ꯗꯁꯥꯅꯤꯍꯦ꯫" ꯅꯨꯃꯤꯠꯇꯣ ꯍꯧꯈ꯭ꯔꯦ꯫ ꯅꯣꯡ ꯉꯥꯜꯂꯦ꯫ ꯍꯥꯟꯅꯒꯤ ꯃꯇꯧꯒꯨꯝꯅ ꯊꯦꯝꯕꯤꯁꯨ ꯌꯨꯝꯒꯤ ꯇꯧꯗꯕ ꯌꯥꯗ꯭ꯔꯕ ꯊꯕꯛꯁꯤꯡꯗꯨ ꯇꯧꯔꯝꯂꯒ ꯊꯕꯛ ꯆꯠꯅꯕ ꯊꯣꯛꯂꯛꯏ꯫ ꯇꯥꯟꯖꯥꯗꯨꯗ ꯃꯄꯥꯁꯨ ꯋꯥꯀꯤꯡ ꯆꯦꯟꯅꯕꯒꯤ ꯊꯣꯛꯂꯛꯄꯒ ꯊꯦꯡꯅꯔꯦ꯫ ꯊꯦꯝꯕꯤꯅ, "ꯕꯕꯥ꯫" ꯏꯕꯣꯍꯜꯅ, "ꯀꯩꯗꯧꯔꯦ ꯏꯕꯦꯝꯃ?" ꯊꯦꯝꯕꯤꯅ, "ꯋꯥ ꯑꯝꯇ ꯍꯥꯏꯖꯒꯦ꯫" ꯏꯕꯣꯍꯜꯅ, "ꯀꯩ ꯋꯥꯅꯣ? ꯍꯥꯏꯌꯨꯅꯦ꯫" ꯊꯦꯝꯕꯤꯅ, "ꯑꯩꯒꯤ ꯐꯣꯔꯝ ꯐꯤꯜ ꯑꯞ ꯇꯧꯅꯕꯒꯤ ꯁꯦꯜ ꯈꯤꯇ ꯄꯤꯕꯤꯌꯣ꯫" ꯏꯕꯣꯍꯜꯅ, "ꯄꯩꯁꯥ ꯀꯌꯥꯅꯣꯅꯦ?" ꯊꯦꯝꯕꯤꯅ, "2,700ꯅꯦ ꯍꯥꯏꯌꯦ꯫" ꯏꯕꯣꯍꯜꯅ, "ꯍꯣꯏ, ꯍꯣꯏ, ꯍꯣꯔꯦꯟ ꯅꯪ ꯁ꯭ꯀꯨꯜ ꯆꯠꯂꯝꯗꯥꯏꯗ ꯏꯄꯥꯒꯤ ꯅꯥꯛꯇ ꯂꯥꯛꯑꯣ꯫" ꯊꯦꯝꯕꯤꯅ, "ꯍꯣꯏ ꯕꯕꯥ꯫" ꯏꯕꯣꯍꯜꯅ, "ꯐꯔꯦ, ꯐꯔꯦ, ꯏꯄꯥ ꯋꯥꯀꯤꯡ ꯆꯠꯂꯨꯒꯦ꯫" ꯊꯦꯝꯕꯤꯅ, "ꯍꯣꯏ ꯕꯕꯥ꯫" ꯊꯦꯝꯕꯤꯗꯣ ꯃꯄꯥꯕꯨꯡꯅ ꯅꯨꯡꯁꯤꯕ ꯃꯑꯣꯡꯗ ꯋꯥ ꯉꯥꯡꯂꯝꯕ ꯑꯗꯨꯗ ꯃꯊꯃꯣꯏꯗ ꯍꯥꯏꯅꯤꯡꯉꯥꯏ ꯂꯩꯇꯅ ꯍꯔꯥꯎꯖꯩ꯫ ꯊꯦꯝꯕꯤꯁꯨ ꯊꯣꯛꯂꯛꯏ꯫ ꯇꯥꯟꯖꯥꯗꯨꯗ ꯂꯩꯀꯥꯏꯒꯤ ꯃꯌꯥꯝꯕ ꯑꯃꯅ ꯀꯧꯔꯛꯏ꯫ ꯔꯣꯁꯟꯅ, "ꯊꯦꯝꯕꯤ!" ꯊꯦꯝꯕꯤꯅ, "ꯑꯦ, ꯗꯥ ꯔꯣꯁꯟ, ꯀꯩ ꯍꯥꯏꯒꯦ?" ꯔꯣꯁꯟꯅ, "ꯑꯩ ꯀꯩꯅꯣꯝꯇ ꯍꯥꯏꯒꯦꯗꯅ꯫" ꯊꯦꯝꯕꯤꯅ, "ꯍꯥꯏꯌꯣ꯫" ꯔꯣꯁꯟꯅ, "ꯅꯪꯒꯤ ꯈꯪꯅꯕ ꯅꯨꯡꯁꯤꯅꯕꯒ ꯂꯩꯕ꯭ꯔꯣ?" ꯊꯦꯝꯕꯤꯅ, "ꯀꯩꯒꯤꯅꯣ ꯗꯥ ꯔꯣꯁꯟ? ꯂꯩꯕꯨꯗꯤ ꯂꯩꯇꯤꯌꯦ꯫" ꯔꯣꯁꯟꯅ, "ꯏꯃꯥꯟꯅꯕ ꯑꯃꯅ ꯅꯪꯁꯦ ꯌꯥꯝ ꯅꯨꯡꯁꯤ ꯄꯥꯝꯃꯦ ꯍꯥꯏꯕ꯫ ꯑꯗ ꯑꯩꯅ ꯅꯪꯉꯣꯟꯗ ꯍꯪꯈꯤꯒꯦ ꯍꯥꯏꯈꯤꯕꯅꯦ꯫ ꯑꯩꯅ ꯌꯥꯅꯕ ꯁꯤꯜꯂꯛꯀꯦ ꯍꯥꯏꯈ꯭ꯔꯦ꯫ ꯑꯗꯣ ꯅꯪ ꯈꯪꯅꯕ ꯂꯩꯇꯦ ꯍꯥꯏꯔꯕꯅꯤꯅ ꯅꯕꯨꯡꯒꯤ ꯃꯥꯏ ꯆꯣꯞꯄ ꯌꯥꯗꯦ꯫ ꯅꯪ ꯌꯥꯗꯕ ꯌꯥꯔꯣꯏꯀꯣ꯫ ꯑꯩꯒ ꯂꯨꯅ ꯇꯤꯟꯅꯕ ꯏꯃꯥꯟꯅꯕꯅꯤ꯫ ꯃꯁꯛ ꯃꯇꯧꯒꯗꯤ ꯌꯥꯝ ꯐꯖꯕꯅꯤ꯫ ꯁꯦꯜꯁꯨ ꯌꯥꯝ ꯄꯥꯏꯕꯅꯤ꯫ ꯂꯩꯀꯥꯏꯗꯨꯗ ꯃꯃꯤꯡ ꯆꯠꯂꯤꯕꯅꯤ꯫ ꯃꯤ MCSꯅꯤ꯫" ꯊꯦꯝꯕꯤꯅ, "ꯗꯥ ꯔꯣꯁꯟ, ꯀꯥꯏꯗꯩꯅꯣꯗ? ꯑꯩꯈꯣꯏꯒꯤ ꯂꯩꯔꯤꯕ ꯐꯤꯕꯝꯁꯤꯒ ꯗꯥ ꯔꯣꯁꯟꯅ ꯍꯥꯏꯕꯤꯔꯤꯕꯗꯨꯒ ꯇꯥꯕꯗ ꯌꯥꯝ ꯈꯦꯠꯅꯔꯦ꯫ ꯑꯩ ꯏꯁꯥꯃꯛꯁꯨ ꯃꯇꯤꯛ ꯆꯥꯖꯗ꯭ꯔꯤ꯫ ꯏꯄ꯭ꯋꯥꯁꯤꯅ ꯀꯅꯥꯅ ꯌꯦꯡꯕꯤꯅꯤ?" ꯔꯣꯁꯟꯅ, ꯂꯥꯏꯔ ꯏꯅꯥꯛ ꯈꯨꯟꯕ ꯃꯇꯤꯛ ꯆꯥꯕ ꯆꯥꯗꯕꯗꯨꯗꯤ ꯇꯣꯛꯈ꯭ꯔꯣꯅꯦ꯫ ꯑꯩꯒꯤ ꯃꯔꯨꯞꯇꯨꯗꯤꯅꯦ, ꯈꯦꯠꯅꯕ ꯑꯝꯇ ꯂꯩꯇꯦ꯫ ꯃꯥꯗꯤ ꯌꯥꯝ ꯐꯕ ꯃꯤꯅꯤ꯫ ꯂꯦꯝꯕ ꯊꯣꯏꯒꯤꯁꯨ ꯑꯩꯈꯣꯏ ꯃꯌꯥꯝ ꯂꯩꯔꯤꯁꯤꯗꯤ꯫ ꯁꯨꯝ ꯅꯨꯡꯁꯤꯅ ꯈꯣꯡꯅꯧ ꯍꯥꯏꯕꯅꯤ, ꯆꯦꯜꯂꯨ ꯆꯣꯡꯉꯨ ꯍꯥꯏꯕꯃꯛꯇꯤ ꯅꯠꯇꯦꯗꯅ꯫ ꯑꯩꯗꯤ ꯌꯥꯔꯦ ꯍꯥꯏꯈ꯭ꯔꯗꯕꯅꯤꯀꯣ꯫ ꯅꯕꯨꯡꯁꯨ ꯊꯕꯛ ꯑꯃ ꯆꯠꯀꯗꯕ ꯂꯩ꯫ ꯆꯠꯂꯨꯈꯤꯒꯦꯀꯣ꯫" ꯊꯦꯝꯕꯤ ꯋꯥ ꯃꯈꯥ ꯇꯥꯕ ꯅꯪꯗꯦ꯫ ꯔꯣꯁꯟꯗꯣ ꯒꯥꯔꯤ ꯊꯧꯔꯒ ꯍꯦꯛꯇ ꯆꯠꯈ꯭ꯔꯦ꯫ ꯊꯦꯝꯕꯤ ꯇꯞꯅ, "ꯑꯁ, ꯀꯥꯏꯗꯒꯤ ꯅꯨꯡꯁꯤꯅꯕꯅꯣꯗ ꯍꯧꯖꯤꯛꯄꯣ? ꯃꯆꯟꯒꯨꯝꯕꯁꯤꯗ ꯅꯨꯄꯥ ꯀꯣꯏꯕꯗ ꯊꯤꯡꯗꯧꯕ ꯑꯁꯤꯗ ꯁꯦꯝꯖꯤꯜꯂꯛꯏ꯫ ꯌꯥꯏꯍꯦ꯫" ꯁꯣꯝꯗꯅ ꯔꯥꯅꯤ ꯃꯆꯥꯒꯤ ꯀꯥꯗ ꯆꯪꯂꯛꯏ꯫ ꯔꯥꯅꯤꯅ, "ꯕꯨꯡꯉꯣ, ꯁꯪꯒꯣꯝꯁꯤꯗ ꯂꯩꯔꯦ꯫" ꯔꯥꯖꯦꯁꯅ, "ꯍꯣꯏ ꯏꯃꯥ꯫ ꯑꯩꯈꯣꯏ ꯄꯥꯕꯨꯡꯗꯣ ꯀꯔꯝ ꯀꯥꯟꯗ ꯍꯜꯂꯛꯀꯅꯤ ꯍꯥꯏꯒꯦ?" ꯔꯥꯅꯤꯅ, "ꯍꯟꯗꯛꯀꯤ ꯊꯥꯁꯤꯗ ꯍꯜꯂꯛꯀꯅꯤꯗꯤ ꯍꯥꯏꯕꯅꯤ꯫ ꯀꯩꯗꯧꯔꯒꯦ? ꯏꯆꯥꯕꯨ ꯅꯄꯥꯕꯨꯡ ꯎꯅꯤꯡꯉꯛꯏꯔꯣ?" ꯔꯥꯖꯦꯁꯅ, "ꯅꯠꯇꯦꯗ, ꯁꯨꯝ ꯀꯔꯝ ꯀꯥꯟ ꯂꯥꯛꯇꯣꯏꯅꯣ ꯍꯪꯕꯅꯤ꯫" ꯔꯥꯅꯤꯅ, "ꯐꯔꯦ ꯐꯔꯦ, ꯂꯥꯏꯔꯤꯛꯇꯣ ꯄꯨꯛꯅꯤꯡ ꯆꯪꯅ ꯄꯥꯔꯣ꯫ ꯃꯥꯏꯅ ꯍꯟꯖꯔꯛꯀꯅꯤꯗ꯫" ꯔꯥꯖꯦꯁꯅ, "ꯍꯣꯏ ꯏꯃꯥ꯫" ꯔꯥꯅꯤꯁꯨ ꯊꯣꯛꯈ꯭ꯔꯦ꯫ ꯃꯃꯥ ꯍꯦꯛ ꯊꯣꯛꯈꯤꯕꯒ ꯔꯥꯖꯦꯁꯅ, "ꯑꯁ, ꯑꯩꯕꯨ ꯍꯥꯏꯐꯦꯠꯇ ꯀꯣꯏꯊꯣꯛꯎꯁꯤꯔꯅꯦ? ꯎꯅꯤꯡꯕꯅ ꯌꯥꯗ꯭ꯔꯦꯕ ꯃꯁꯛꯇꯣ꯫ ꯀꯩꯒꯤꯅꯣ ꯑꯩꯅ ꯑꯁꯨꯛ ꯌꯥꯝ ꯅꯨꯡꯁꯤꯔꯨꯏꯁꯤꯕꯣ? ꯊꯦꯝꯕꯤ, ꯑꯩꯒꯤ ꯑꯍꯥꯟꯕ ꯅꯨꯡꯁꯤꯖꯕꯁꯦ ꯅꯪꯅꯤ꯫ ꯅꯨꯡꯁꯤ ꯍꯥꯏꯒꯦ ꯈꯜꯂꯕ ꯃꯤꯀꯨꯞꯁꯤꯗ ꯃꯤꯠꯃꯥꯡꯗ ꯂꯦꯞꯂꯔꯕ ꯃꯇꯝꯗꯗꯤ ꯆꯤꯟꯕꯥꯁꯦ ꯃꯔꯣꯜ ꯊꯣꯛꯎ ꯍꯦꯛꯇ ꯌꯥꯗꯦ꯫ ꯑꯩꯁꯤꯕꯨ ꯅꯨꯄꯥ ꯊꯣꯛꯇ꯭ꯔꯤꯔꯣ? ꯉꯁꯤ ꯅꯨꯡꯁꯤ ꯊꯣꯛ ꯍꯥꯏꯖꯅꯤꯁꯦ꯫" ꯑꯗꯨ ꯍꯥꯏꯔꯒ ꯀꯣꯂꯣꯝꯗꯨ ꯆꯨꯞꯄꯒ ꯅꯣꯛꯐꯦꯠꯁꯨ ꯇꯧꯖꯔꯤ꯫ ꯑꯁꯨꯝꯅ ꯃꯇꯝ ꯍꯧꯈꯤꯗꯨꯅ ꯆꯥꯛ ꯇꯣꯛꯂꯒ ꯊꯦꯝꯕꯤꯒ ꯂꯦꯝꯕ ꯊꯣꯏꯒꯁꯨ ꯁ꯭ꯀꯨꯜ ꯆꯠꯅꯕ ꯊꯣꯛꯂꯛꯂꯦ꯫ ꯊꯦꯝꯕꯤꯅ, "ꯊꯣꯏ, ꯅꯪ ꯁꯤꯗ ꯂꯩꯔꯝꯃꯣ, ꯑꯩ ꯕꯕꯥꯗꯒꯤ ꯄꯩꯁꯥ ꯂꯧꯔꯛꯀꯦꯀꯣ꯫" ꯂꯦꯝꯕ ꯊꯣꯏꯅ, "ꯆꯦ, ꯏꯃꯥꯇꯣꯟꯅ ꯆꯩꯔꯛꯑꯣꯏꯗ꯭ꯔꯣ? ꯑꯩ ꯌꯥꯝ ꯀꯤ ꯏꯃꯥ ꯎꯕꯁꯦ꯫" ꯊꯦꯝꯕꯤ ꯅꯣꯛꯐꯦꯠ ꯇꯧꯔꯒ ꯃꯅꯥꯎꯒꯤ ꯃꯀꯣꯛꯇ ꯅꯨꯡꯁꯤꯅ ꯅꯥꯟꯕꯤꯔꯒ ꯍꯥꯏꯔꯛꯏ, "ꯀꯩꯝ ꯇꯧꯔꯣꯏꯌꯦ, ꯉꯥꯏꯍꯥꯛ ꯁꯥꯎꯗꯅ ꯉꯥꯡꯉꯤꯅꯤ꯫ ꯏꯃꯥꯅ ꯉꯥꯡꯕꯗ ꯁꯥꯎꯕ ꯍꯧꯅꯕ꯭ꯔꯣ? ꯑꯩ ꯄꯩꯁꯥ ꯂꯧꯔꯨꯒꯦꯀꯣ꯫" ꯊꯦꯝꯕꯤ ꯃꯄꯥꯒꯤ ꯃꯅꯥꯛꯇ ꯂꯥꯛꯏ꯫ "ꯕꯕꯥ, ꯕꯕꯥ!" ꯀꯤꯆꯟ ꯂꯣꯝꯗ ꯂꯩꯔꯝꯕ ꯃꯃꯥ ꯃꯆꯥꯗꯨ ꯊꯦꯝꯕꯤꯒꯤ ꯈꯣꯟꯖꯦꯜ ꯇꯥꯕꯗ ꯌꯦꯡꯅꯩ꯫ ꯊꯦꯝꯕꯤꯅ, "ꯕꯕꯥ, ꯕꯕꯥ!"